ꯀꯗꯥꯏꯗꯒꯤ ꯂꯧꯔꯛꯀꯅꯤ ꯄꯩꯁꯥꯗꯤ? ꯄꯩꯁꯥꯔꯣ? ꯑꯩꯉꯣꯟꯗ ꯍꯥꯏꯒꯅꯨ꯫ ꯀꯅꯥꯗ ꯍꯥꯏꯅꯤ? ꯑꯩ ꯆꯨꯝꯅ ꯍꯥꯏꯒꯦꯀꯣ꯫ ꯗ꯭ꯔꯥꯏꯚꯔ ꯑꯃꯗꯒꯤ ꯅꯤꯕ ꯇꯥꯕꯅꯤ꯫ ꯗ꯭ꯔꯥꯏꯚꯔ ꯑꯃꯗꯒꯤ? ꯀꯥꯏꯀꯨꯗꯩ ꯅꯤꯗꯣꯏꯁꯨ ꯄꯩꯁꯥ ꯂꯩꯇ꯭ꯔꯦ? ꯂꯩꯇ꯭ꯔꯦ꯫ ꯀꯥꯎꯋꯦ, ꯀꯥꯏꯀꯨ ꯁꯤꯈ꯭ꯔꯦꯀꯣ? ꯁꯤꯈ꯭ꯔꯦ꯫ ꯑꯁꯤꯕ ꯃꯤꯗꯤ ꯀꯃꯥꯏꯅ ꯅꯤꯗꯣꯏꯅꯣ? ꯑꯗꯨꯅꯤ꯫ ꯑꯃꯤꯇꯥꯕ ꯕꯆꯆꯟꯒꯁꯨ ꯅꯪ ꯁꯪꯒ ꯌꯥꯝ ꯇꯧꯗꯥꯏꯅꯦ? ꯃꯥꯗꯤ ꯇꯧꯅꯩ, ꯃꯥꯗꯤ ꯗꯤꯜꯂꯤꯒꯤꯅꯤ꯫ ꯐꯣꯟ ꯍꯥꯏꯔꯛꯎꯔꯣ? 61꯫ ꯍꯥ? ꯃꯥꯒꯤ ꯐꯣꯟꯔꯣ? 61231꯫ ꯑꯣ꯫ ꯅꯪ ꯇꯧꯕꯤꯔꯣ꯫ ꯑꯗꯨꯒ ꯑꯖꯌ ꯗꯦꯕꯒꯟꯒ ꯂꯥꯏꯔꯤꯛ ꯇꯝꯕꯒꯤ ꯃꯇꯥꯡꯗ ꯋꯥꯔꯤ꯫ ꯑꯖꯌ ꯗꯦꯕꯒꯟꯂꯣ? ꯑꯖꯌ ꯗꯦꯕꯒꯟꯗꯤ ꯀꯩꯅꯣ, ꯑꯩ ꯋꯥꯔꯤ ꯑꯃ ꯁꯥꯒꯦꯀꯣ꯫ ꯌꯥꯝꯗ꯫ ꯑꯖꯌ ꯗꯦꯕꯒꯟꯁꯦꯀꯣ, ꯃꯀꯣꯛ ꯃꯆꯥꯅꯦ꯫ ꯑꯖꯌ ꯗꯦꯕꯒꯟꯁꯦ? ꯃꯍꯥꯛꯇꯤꯀꯣ, ꯂꯥꯏꯔꯤꯛ ꯇꯝꯕꯅꯤ ꯍꯥꯏꯕꯗꯤ ꯀ꯭ꯂꯥꯁꯇꯣ, ꯗꯤꯜꯂꯤꯗ꯫ ꯆꯨꯝꯕ꯭ꯔꯣ? ꯂꯥꯏꯔꯤꯛ ꯇꯝꯕ ꯃꯀꯣꯛ ꯃꯆꯥꯅꯤ ꯃꯍꯥꯛꯁꯦ꯫ ꯑꯗꯩ ꯑꯗꯨꯝ ꯃꯥ ꯐꯤꯂꯝ ꯅꯝꯕ ꯌꯥꯎꯁꯟꯈ꯭ꯔꯦ? ꯐꯤꯂꯝ ꯅꯝꯕꯗ ꯃꯥꯁꯨ ꯌꯥꯎꯁꯟꯈ꯭ꯔꯦ꯫ ꯃꯥ ꯃꯌꯨꯝꯗꯣ ꯃꯧꯊꯣꯡ ꯃꯆꯥꯅꯦꯕ꯫ ꯍꯥꯎꯅꯦꯕ ꯃꯥꯗꯣ꯫ ꯑꯩꯈꯣꯏꯅꯗꯤ ꯃꯩꯇꯩ ꯅꯠꯇ꯭ꯔꯣ? ꯑꯗꯒꯤ ꯃꯥ ꯐꯤꯂꯝꯒꯨꯝꯕꯅ ꯍꯩꯅꯤꯡ ꯍꯩꯅꯤꯡ ꯇꯧꯔꯒ ꯃꯥ ꯆꯦꯜꯂ ꯆꯦꯜꯂ ꯗꯤꯜꯂꯤꯗꯀꯣ ꯐꯤꯂꯝ ꯅꯝꯕꯗꯀꯣ ꯌꯥꯎꯔꯦ ꯍꯥꯏꯔꯦ꯫ ꯑꯗꯒꯤ ꯃꯥꯁꯦ ꯁꯤꯗꯕ ꯃꯇꯝꯗꯀꯣ ꯃꯃꯥ ꯃꯄꯥꯗꯣ ꯀꯩꯅꯣ ꯏꯪꯂꯤꯁꯇꯀꯣ ꯂꯂꯣꯟ ꯏꯇꯤꯛ ꯇꯧꯈꯤꯕꯅꯦꯕ ꯂꯥꯏꯔꯤꯛ ꯇꯝꯕ ꯃꯇꯝꯗ꯫ ꯑꯗꯩ ꯃꯄꯥꯅ ꯌꯥꯗꯕ ꯐꯤꯂꯝꯗ꯫ ꯑꯗꯩ ꯃꯥꯅ ꯐꯤꯂꯝꯗ ꯀꯟꯅ ꯀꯨꯝꯅꯤꯡꯉꯦꯅꯀꯣ꯫ ꯑꯗꯨ ꯄꯨꯁꯜꯂ ꯃꯁꯥꯅ ꯐꯤꯂꯝꯗ ꯍꯧꯖꯤꯛ ꯐꯥꯎꯗ ꯑꯖꯌ ꯗꯦꯕꯒꯟꯗꯤ ꯍꯤꯡꯉꯤ꯫ ꯑꯁꯦꯡꯕ꯫ ꯑꯗꯨꯁꯨ ꯑꯩꯒꯤ ꯃꯔꯨꯞꯅꯤ ꯑꯣꯖꯥ꯫ ꯑꯖꯌ ꯗꯦꯕꯒꯟꯁꯦ ꯑꯩꯒꯤ ꯃꯔꯨꯞ꯫ ꯃꯅꯤꯄꯨꯔꯤ ꯏꯁꯩ ꯑꯝꯇꯪ ꯉꯪꯊꯔꯝꯃꯣ꯫ ꯀꯥꯎꯊꯣꯛꯈ꯭ꯔꯦ ꯑꯩꯗꯤ꯫ ꯑꯁ, ꯍꯤꯟꯗꯤꯒꯤꯗꯤ? ꯍꯤꯟꯗꯤꯁꯨ ꯀꯥꯎꯊꯣꯛꯈ꯭ꯔꯦ꯫ ꯅꯖꯔ ꯀꯤ ꯁꯥꯃꯅꯦꯗ ꯇꯧꯔꯁꯦ꯫ ꯑꯗꯨꯗꯤ ꯔꯥꯍꯨꯜꯅꯤ꯫ ꯍꯥ? ꯅꯖꯔ ꯀꯤ ꯁꯥꯃꯅꯦ ꯖꯤꯖꯔ ꯀꯤ ꯄꯥꯁ ꯍꯥꯏꯕꯗꯣ꯫ ꯑꯗꯨꯗꯤ ꯔꯥꯍꯨꯜꯅꯤ ꯑꯣꯖꯥ꯫ ꯔꯥꯍꯨꯜꯅꯦ? ꯔꯥꯍꯨꯜ꯫ ꯑꯗꯨꯗꯤ ꯑꯅꯧꯕ ꯏꯁꯩ ꯑꯝꯇ ꯔꯥꯍꯨꯜ ꯐꯥꯎ ꯑꯝꯇ꯫ ꯔꯥꯍꯨꯜ ꯐꯥꯕ ꯅꯪꯒꯗ꯭ꯔꯣ ꯅꯪ? ꯑꯩ ꯔꯥꯍꯨꯜꯗꯤ ꯐꯥꯕ, ꯑꯩ ꯇꯤꯟꯅꯗꯦꯅꯦ ꯔꯥꯍꯨꯜꯒ꯫ ꯗꯤꯜꯂꯤꯒꯤꯅꯤ ꯑꯗꯨꯁꯨ꯫ ꯗꯤꯜꯂꯤꯒꯤꯅꯦ ꯍꯥꯏꯔꯣ? ꯑꯅꯤ ꯂꯩꯔꯝ ꯆꯥꯅꯤ꯫ ꯊꯥꯏꯅꯒꯤ ꯒꯣꯀꯨꯜ ꯏꯁꯩ ꯑꯃ ꯅꯨꯡꯀꯨꯜ, ꯁꯛꯄꯤꯔꯣ꯫ ꯒꯣꯀꯨꯜ ꯅꯨꯡꯀꯨꯜ ꯃꯩꯇꯩꯂꯣꯟ, ꯉꯥꯏꯈꯣꯅꯦ꯫ ꯃꯔꯛ ꯑꯃ ꯑꯖꯌ ꯗꯦꯕꯒꯟꯒꯁꯨ ꯐꯨꯅꯒꯦ ꯍꯥꯏꯗꯥꯏꯅꯦ ꯅꯪꯒ? ꯑꯁ, ꯐꯨꯒꯥꯏꯅꯦ ꯌꯨꯝꯗ꯫ ꯊꯔꯣꯏ ꯆꯨꯞꯄꯗ꯫ ꯊꯔꯣꯏ ꯆꯨꯞꯄ꯫ ꯊꯤꯟꯕꯤꯌꯨꯅꯦ ꯑꯩꯅꯀꯣ, ꯕꯣꯛꯁꯤꯡꯗ ꯇꯥꯛ ꯂꯥꯎ ꯉꯥꯛꯊꯣꯛꯑ꯫ ꯃꯨꯁꯤ ꯄ꯭ꯔꯁꯥꯗ ꯃꯨꯁꯤꯁꯨ ꯑꯩꯒꯤ ꯃꯔꯨꯞꯅꯦ꯫